ꯀꯨꯝꯖꯥ 2023ꯒꯤ ꯃꯦ 3ꯗꯒꯤ ꯃꯅꯤꯄꯨꯔꯗ ꯀꯥꯡꯂꯨꯞ ꯑꯅꯤꯒꯤ ꯃꯔꯛꯇ ꯑꯆꯧꯕ ꯂꯥꯟ ꯑꯃꯅ ꯁ꯭ꯇꯦꯠ ꯑꯁꯤꯗ ꯃꯤꯆꯝ ꯀꯌꯥꯒꯤ ꯄꯨꯟꯁꯤ ꯄꯤꯈꯝꯅꯈ꯭ꯔꯦ꯫ ꯀꯌꯥ ꯑꯃꯅ ꯑꯁꯣꯛ ꯑꯄꯟ ꯅꯪꯍꯧꯗꯨꯅ ꯄꯨꯟꯁꯤꯒꯤ ꯑꯣꯏꯅ ꯈꯥꯡꯉꯨꯊꯛꯇ ꯁꯣꯏꯅꯥꯏꯗꯨꯅ ꯑꯋꯥ ꯆꯩꯊꯦꯡ ꯈꯥꯡꯂꯤ꯫ ꯀꯥꯡꯂꯨꯞꯀꯤ ꯂꯥꯟ ꯀꯜꯂꯤꯉꯩ ꯃꯇꯝ 2024ꯒꯤ ꯁꯦꯞꯇꯦꯝꯕꯔ 2ꯗ ꯏꯝꯐꯥꯜ ꯋꯦꯁ ꯗꯤꯁꯇ꯭ꯔꯤꯛꯀꯤ ꯁꯦꯟꯖꯝ ꯆꯤꯔꯥꯡꯗ ꯆꯠꯊꯔꯛꯈꯤꯕ ꯗ꯭ꯔꯣꯟ ꯕꯣꯝꯕꯤꯡꯗ ꯕꯣꯝ ꯃꯆꯦꯠꯅ ꯄꯥꯟꯗꯨꯅ ꯁꯣꯛꯈꯤꯕꯤ ꯋꯥꯊꯝ ꯁꯅꯥꯇꯣꯝꯕꯤ ꯁꯣꯛꯈꯤꯕꯒꯤ ꯃꯩꯆꯥꯛꯅ ꯃꯁꯥ ꯅꯣꯡꯃ ꯅꯣꯡꯃꯒꯤ ꯁꯣꯟꯖꯤꯜꯂꯛꯇꯨꯅ ꯏꯃꯨꯡ ꯃꯅꯨꯡꯒꯤ ꯂꯩꯇ ꯂꯥꯏꯔꯕꯒꯤ ꯃꯇꯦꯡ ꯄꯥꯡꯅꯤꯡꯂꯕꯁꯨ ꯄꯥꯡꯕ ꯉꯝꯗꯅ ꯆꯥꯛꯅ ꯈꯥꯡꯂꯤ꯫ ꯍꯤꯔꯝ ꯑꯁꯤꯒꯤ ꯃꯇꯥꯡꯗ SKTVꯒꯤ ꯑꯈꯟꯅꯕ ꯄꯥꯎꯗꯝ ꯑꯃ꯫ ꯀꯨꯝꯖꯥ ꯏꯪ 2023ꯒꯤ ꯃꯦ 3ꯗꯒꯤ ꯃꯅꯤꯄꯨꯔꯗ ꯀꯥꯡꯂꯨꯞ ꯑꯅꯤꯒꯤ ꯃꯔꯛꯇ ꯑꯆꯧꯕ ꯂꯥꯟ ꯑꯃꯅ ꯁ꯭ꯇꯦꯠ ꯑꯁꯤꯗ ꯃꯤꯆꯝ ꯀꯌꯥ ꯄꯨꯟꯁꯤ ꯄꯤꯈꯝꯅꯈ꯭ꯔꯦ꯫ ꯀꯌꯥ ꯑꯃꯅ ꯑꯁꯣꯛ ꯑꯄꯟ ꯅꯪꯍꯧꯗꯨꯅ ꯄꯨꯟꯁꯤꯒꯤ ꯑꯣꯏꯅ ꯈꯥꯡꯉꯨꯊꯛꯇ ꯁꯣꯏꯅꯥꯏꯕ ꯃꯤꯡꯊꯣꯜ ꯄꯤꯔꯝꯂꯤ꯫ ꯐꯨꯔꯨꯞ ꯑꯅꯤꯒꯤ ꯃꯤꯑꯣꯏ 60,000 ꯍꯦꯟꯕꯅ ꯊꯣꯛꯂꯤꯕ ꯍꯥꯠꯅ ꯁꯨꯅꯕ ꯑꯁꯤꯗ ꯊꯋꯥꯏ ꯍꯤꯡꯅꯅꯕ ꯃꯁꯥꯒꯤ ꯃꯔꯝꯗꯝꯗ ꯂꯥꯟꯖꯦꯟꯅꯗꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯑꯋꯥꯕ ꯄꯨꯟꯁꯤ ꯃꯍꯤꯡ ꯑꯃꯗ ꯍꯤꯡꯂꯤ꯫ ꯆꯍꯤ 3 ꯐꯥꯔꯛꯀꯗꯧꯔꯕ ꯏꯔꯥꯡ ꯑꯁꯤꯗ ꯍꯧꯖꯤꯛ ꯈꯔ ꯐꯔꯛꯇꯨꯅ ꯍꯥꯟꯅꯒꯤ ꯇꯪꯗꯨ ꯂꯩꯇꯥꯕ ꯐꯤꯕꯝꯗ ꯍꯟꯖꯤꯜꯍꯜꯂꯛꯅꯕ ꯂꯩꯉꯥꯛꯅ ꯀꯟꯅ ꯍꯣꯠꯅꯔꯤ꯫ ꯑꯗꯨꯕꯨ ꯂꯥꯟ ꯑꯃ ꯊꯣꯛꯈꯤꯕꯅ ꯁꯥꯟꯇꯤ ꯍꯦꯛꯇ ꯍꯟꯖꯤꯜꯂꯛꯄ ꯍꯥꯏꯕꯁꯤꯗꯤ ꯑꯔꯥꯏꯕ ꯑꯣꯏꯗ꯭ꯔꯤ꯫ ꯆꯩꯔꯛ ꯑꯁꯤꯗ ꯏꯔꯥꯡ ꯑꯁꯤꯒꯤ ꯆꯩꯊꯦꯡ ꯅꯪꯍꯧꯔꯕꯁꯤꯡ ꯍꯧꯖꯤꯛ ꯀꯔꯝꯕ ꯄꯨꯟꯁꯤ ꯃꯍꯤꯡꯗ ꯂꯩꯔꯤ ꯍꯥꯏꯕ ꯑꯆꯧꯕ ꯋꯥꯍꯪ ꯑꯃ ꯑꯣꯏꯔꯤ꯫ ꯂꯥꯟ ꯑꯁꯤꯗ ꯈ꯭ꯋꯥꯏꯗꯒꯤ ꯑꯋꯥ ꯆꯩꯊꯦꯡ ꯅꯪꯍꯧꯔꯤꯕꯁꯤ ꯅꯨꯄꯤ ꯑꯉꯥꯡꯅ ꯑꯌꯥꯝꯕ ꯑꯣꯏꯔꯤ꯫ ꯃꯈꯣꯏꯒꯤ ꯀꯔꯤ ꯃꯔꯥꯜꯅꯣ, ꯃꯈꯣꯏꯗ ꯀꯔꯤꯒꯤ ꯆꯩꯊꯦꯡ ꯑꯁꯤ ꯅꯪꯍꯜꯂꯤꯕꯅꯣ ꯍꯥꯏꯅ ꯍꯪꯕꯗ ꯄꯥꯎꯈꯨꯝ ꯐꯪꯂꯔꯣꯏꯗꯕ ꯋꯥꯍꯪ ꯑꯃ ꯑꯣꯏꯔꯤ꯫ ꯂꯝꯗꯝ ꯑꯁꯤꯗ ꯊꯣꯛꯂꯤꯕ ꯆꯍꯤ 3 ꯍꯦꯟꯖꯜꯂꯛꯂꯕ ꯀꯥꯡꯂꯨꯞꯀꯤ ꯏꯔꯥꯡ ꯑꯁꯤꯗ ꯂꯣꯏꯖꯤꯡ ꯂꯣꯌꯥꯗ ꯂꯩꯔꯤꯕ ꯃꯤꯑꯣꯏꯁꯤꯡꯁꯤꯗꯅ ꯍꯦꯟꯅ ꯑꯋꯥ ꯆꯩꯊꯦꯡ ꯑꯁꯤ ꯐꯪꯂꯤ꯫ ꯑꯋꯥ ꯆꯩꯊꯦꯡ ꯈꯥꯡꯂꯤꯕꯁꯤꯡꯒꯤ ꯃꯔꯛꯇ ꯏꯝꯐꯥꯜ ꯋꯦꯁ ꯗꯤꯁꯇ꯭ꯔꯤꯛꯀꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯂꯩꯔꯤꯕ ꯁꯦꯟꯖꯝ ꯆꯤꯔꯥꯡ ꯃꯅꯤꯡ ꯂꯩꯀꯥꯏꯗꯒꯤ ꯚꯤꯛꯇꯤꯝ ꯑꯣꯏꯍꯧꯔꯤꯕꯤ ꯋꯥꯊꯝ ꯁꯅꯥꯇꯣꯝꯕꯤ ꯍꯧꯖꯤꯛ ꯍꯧꯖꯤꯛ ꯃꯍꯥꯛꯅ ꯊꯦꯡꯅꯔꯤꯕ ꯑꯋꯥꯕ ꯈꯨꯗꯣꯡꯆꯥꯗꯕ ꯀꯌꯥ ꯑꯗꯨꯒꯤ ꯃꯇꯥꯡꯗ ꯈꯪꯃꯤꯟꯅꯁꯤ꯫ ꯑꯩ ꯁꯣꯛꯄ ꯀꯥꯟꯁꯤꯗ ꯄꯨꯛꯁꯦ ꯁꯥꯔꯦ ꯁꯥꯔꯦꯅ ꯍꯥꯏꯕ ꯀꯥꯟꯁꯤꯗ, ꯑꯩꯒꯤ ꯄꯨꯛꯁꯦ ꯄꯥꯜꯂꯒ ꯊꯤꯕꯣꯡ ꯊꯤꯔꯤꯟꯁꯦ ꯄꯨꯔꯥ ꯃꯄꯥꯟꯗ ꯄꯥꯏꯊꯣꯛꯑꯒ ꯂꯩꯔꯝꯃꯦꯕ꯫ ꯑꯗꯨ ꯂꯩꯔꯝꯃ ꯀꯥꯟꯁꯤꯗ ꯈꯨꯠꯅ ꯃꯥꯔꯀꯥꯟꯗ ꯑꯗꯨꯃꯥꯏꯅ ꯂꯩꯔꯝꯃ ꯀꯥꯟꯁꯤꯗ ꯈꯨꯗꯩ ꯑꯃ ꯇꯧꯔꯒ ꯐꯤ ꯑꯃꯅ ꯇꯧꯔꯒ ꯌꯦꯠꯁꯜꯂꯒ ꯑꯗꯨꯃꯥꯏꯅ ꯇꯧꯔꯒ ꯍꯣꯁꯄꯤꯇꯥꯜꯗꯨꯗ ꯆꯠꯄꯅꯦꯕ꯫ ꯑꯁ, ꯑꯩꯅ ꯂꯥꯏ ꯁꯤꯟꯅꯤꯡꯕꯁꯤ ꯀꯗꯥꯏꯗꯒꯤ ꯑꯩꯕꯨ ꯂꯥꯏꯒ ꯂꯣꯏꯅ ꯅꯤꯡꯉꯦ, ꯑꯝꯇ ꯀꯟꯕꯤꯌꯣ, ꯑꯩ ꯊꯋꯥꯏ ꯀꯟꯕꯤꯌꯣ ꯍꯥꯏꯅ ꯑꯩꯅ꯫ ꯕꯣꯝ ꯃꯆꯦꯠꯅ ꯃꯍꯥꯛꯀꯤ ꯄꯨꯛ ꯑꯃꯗꯤ ꯃꯈꯣꯡ ꯑꯅꯤꯗ ꯄꯥꯟꯗꯨꯅ ꯐꯤꯕꯝ ꯊꯤꯅ ꯁꯣꯛꯇꯨꯅ ꯍꯣꯁꯄꯤꯇꯥꯜꯗ ꯂꯥꯏꯀꯠꯅꯔꯕ ꯃꯇꯨꯡ ꯍꯤꯡꯂꯛꯀꯅꯤ ꯊꯥꯖꯔꯨꯗ꯭ꯔꯕ ꯁꯅꯥꯇꯣꯝꯕꯤ ꯁꯤꯅꯤꯡ ꯆꯤꯠꯇꯗꯤ ꯍꯤꯡꯍꯧꯔꯦ꯫ ꯑꯗꯨꯕꯨ ꯍꯤꯡꯂꯤ ꯍꯥꯏꯕ ꯈꯛꯇꯅꯤ꯫ ꯀꯨꯝ ꯂꯩꯅꯥ ꯑꯣꯏꯗꯨꯅ ꯀꯔꯤꯁꯨ ꯁꯨꯕ ꯅꯣꯝꯕ ꯉꯝꯗꯅ ꯅꯤꯡꯕ ꯀꯥꯏꯅ ꯂꯩꯍꯧꯔꯦ꯫ ꯕꯣꯝꯅ ꯁꯣꯛꯈꯤꯕꯒꯤ ꯆꯩꯅꯥꯈꯣꯜ ꯑꯃꯒ ꯂꯣꯏꯅꯅ ꯄꯨꯟꯁꯤ ꯂꯥꯟꯊꯦꯡꯅꯍꯧꯔꯤ꯫ ꯏꯃꯨꯡꯒꯤ ꯃꯇꯦꯡ ꯄꯥꯡꯕꯁꯨ ꯉꯝꯗꯅ ꯃꯁꯥꯒꯤ ꯐꯤꯁꯥꯀꯣꯟ ꯑꯃꯗꯤ ꯁꯤꯖꯤꯟꯅꯕꯤꯗ꯭ꯔꯕ ꯐꯤꯅ ꯀꯨꯞꯁꯤꯟꯗꯨꯅ ꯊꯝꯂꯤꯕ ꯐꯨꯔꯤꯠ ꯇꯨꯅꯅꯕ ꯃꯦꯁꯤꯟ ꯑꯗꯨꯗ ꯅꯤꯡꯉꯝꯗꯅ ꯌꯦꯡꯕ ꯅꯠꯇꯅ ꯎꯄꯥꯏ ꯂꯩꯇꯅ ꯂꯩꯍꯧꯔꯤ꯫ ꯁꯣꯛꯑꯕ ꯃꯇꯨꯡꯁꯤꯗꯗꯤ ꯀꯔꯤꯃꯠꯇ ꯇꯧꯕ ꯉꯝꯗ꯭ꯔꯦ꯫ ꯈꯣꯡꯁꯤꯁꯨ ꯁꯤꯊꯔꯒ ꯊꯕꯛ ꯑꯃ ꯇꯧꯒꯦ ꯍꯥꯏꯔꯁꯨ ꯉꯝꯗ꯭ꯔꯦꯕ꯫ ꯑꯣꯄꯔꯦꯁꯟ ꯇꯧꯔ ꯃꯇꯨꯡꯁꯤꯗ ꯑꯃꯨꯛ ꯐꯔꯗ꯭ꯔꯥꯅ ꯈꯜꯂꯒ, ꯑꯗꯒꯤ ꯑꯃꯨꯛ ꯊꯥ ꯈꯨꯗꯤꯡꯒꯤ ꯑꯗꯨꯝ ꯄꯨꯈꯠꯂꯒ ꯑꯗꯨꯝ ꯂꯩꯔꯕꯅꯤꯅ ꯀꯨꯝ ꯂꯩꯅꯥ ꯑꯣꯏꯅ ꯑꯗꯨꯒꯤ ꯃꯑꯣꯡꯗ ꯑꯗꯨꯃꯥꯏꯅ ꯑꯗꯨꯝ ꯅꯥꯕ ꯍꯧꯔꯒ ꯂꯩꯔꯦ꯫ ꯍꯧꯖꯤꯛꯇꯤ ꯃꯌꯥꯝꯒꯤ ꯃꯇꯦꯡ ꯍꯥꯏꯕꯗꯨꯁꯨ ꯀꯔꯤꯁꯨ, ꯑꯩꯈꯣꯏꯅ ꯉꯝꯅ ꯍꯣꯠꯅꯖꯔꯕꯅꯤ ꯃꯌꯥꯝꯒꯤ ꯃꯇꯦꯡꯁꯨ, ꯑꯗꯨꯀꯥꯟꯗꯗꯤ ꯄꯥꯡꯉꯝꯃꯦ꯫ ꯍꯧꯖꯤꯛꯇꯤ ꯑꯃꯨꯛ ꯄꯥꯡꯕꯗꯣ ꯄꯥꯡꯉꯛꯇ꯭ꯔꯕꯅꯤꯅ ꯑꯩꯈꯣꯏꯅ ꯉꯝꯅꯕꯗꯤ ꯍꯣꯠꯅꯖꯔꯦ꯫ ꯍꯣꯠꯅꯔꯁꯨ ꯌꯥꯝꯅ ꯋꯥꯕꯗꯣ ꯑꯣꯏꯔꯦꯕ꯫ ꯑꯩꯅꯁꯨ ꯃꯌꯥꯝ ꯑꯋꯥꯕꯗꯣ ꯎꯔꯒ, ꯏꯃꯥ ꯕꯕꯥ ꯅꯅꯥ ꯍꯣꯏꯅ ꯋꯥꯕ ꯃꯌꯥꯝꯗꯣ ꯎꯔꯒ ꯃꯇꯦꯡꯁꯨ ꯄꯥꯡꯕ ꯉꯝꯗꯦ꯫ ꯑꯩ ꯀꯔꯤꯅꯣ ꯇꯧꯔꯤꯁꯤꯕꯣ? ꯑꯩꯕꯨ ꯑꯩꯅ ꯇꯧꯒꯦ ꯈꯜꯂꯤꯕ ꯊꯕꯛꯇꯣ ꯑꯗꯨꯁꯨ ꯑꯃꯠꯇ ꯇꯧꯕ ꯉꯝꯗ꯭ꯔꯦꯕ꯫ ꯄꯥꯡꯒꯜꯁꯦ ꯁꯨꯝ ꯁꯣꯟꯖꯟꯕꯁꯨ ꯍꯦꯜꯂꯛꯑꯦ, ꯇꯣꯏꯅ ꯇꯣꯏꯅ ꯑꯗꯨꯝ ꯅꯥꯔꯒ ꯂꯩꯔꯕꯅꯤꯅ ꯑꯩꯅ ꯀꯔꯤꯝꯇ ꯇꯧꯅꯤꯡꯉꯦ꯫ ꯏꯃꯨꯡꯒꯤ ꯃꯇꯦꯡ ꯄꯥꯡꯉꯒ ꯂꯩꯔꯝꯕꯗꯣ ꯍꯧꯖꯤꯛꯇꯤ ꯀꯔꯤꯝꯇ ꯇꯧꯕ ꯉꯝꯗ꯭ꯔꯦꯕꯀꯣ꯫ ꯑꯗꯨꯅ ꯑꯩꯁꯨ ꯀꯔꯤ ꯍꯥꯏꯗꯣꯏꯅꯣ ꯈꯪꯗꯦ꯫ ꯌꯥꯝꯅ ꯑꯩꯅꯁꯨ ꯃꯌꯥꯝ ꯄꯨꯜꯂꯒ, ꯃꯌꯥꯝ ꯃꯤꯔꯛ ꯇꯤꯜꯂꯒ ꯄꯨꯜꯂꯒ ꯊꯕꯛꯁꯨ ꯁꯨꯕ ꯉꯝꯃꯗ꯭ꯔꯥ, ꯃꯌꯥꯝ ꯄꯨꯟꯕ ꯉꯝꯃꯗ꯭ꯔꯥꯅ ꯈꯜꯂꯨꯕꯅꯦꯕ꯫ ꯑꯗꯨ ꯁꯣꯛꯑ ꯃꯇꯨꯡꯁꯤꯗꯗꯤ ꯀꯔꯤꯝꯇ ꯇꯧꯕ ꯉꯝꯗ꯭ꯔꯦ꯫ ꯍꯥꯟꯅ ꯑꯩꯅ ꯇꯧꯔꯝꯃꯤꯕ ꯃꯌꯥꯝꯗꯣ ꯀꯔꯝꯕ ꯃꯇꯝꯗꯅꯣ ꯑꯩꯒꯤ ꯑꯅꯥꯕꯁꯦ ꯐꯔꯛꯇꯣꯏꯁꯤꯕꯣꯅ ꯑꯩ ꯑꯗꯨꯝ ꯈꯜꯂꯒ ꯂꯩꯔꯦ꯫ ꯁꯅꯥꯇꯣꯝꯕꯤꯅ ꯍꯣꯁꯄꯤꯇꯥꯜꯗ ꯂꯥꯌꯦꯡꯂꯤꯉꯩ ꯃꯇꯝꯗ ꯂꯝꯗꯝ ꯑꯁꯤꯒꯤ ꯂꯩꯔꯤꯕ CSOꯁꯤꯡ, ꯂꯅꯥꯏ ꯃꯤꯑꯣꯏ ꯌꯥꯎꯅ ꯂꯩꯉꯥꯛꯀꯤ ꯃꯇꯦꯡ ꯐꯪꯗꯨꯅ ꯂꯥꯌꯦꯡꯂꯛꯈꯤ꯫ ꯑꯗꯨꯕꯨ ꯍꯧꯖꯤꯛꯇꯤ ꯃꯍꯥꯛꯀꯤ ꯃꯈꯥ ꯇꯥꯕ ꯂꯥꯌꯦꯡꯕꯒꯤ ꯃꯇꯦꯡꯗꯤ ꯏꯃꯨꯡ ꯃꯅꯨꯡ ꯅꯠꯇꯅ ꯀꯅꯥꯅꯁꯨ ꯎꯕꯤꯈꯤꯗ꯭ꯔꯦ꯫ ꯕꯣꯝꯒꯤ ꯃꯩꯆꯥꯛꯅ ꯃꯔꯝ ꯑꯣꯏꯔꯒ ꯁꯅꯥꯇꯣꯝꯕꯤ ꯅꯣꯡꯃ ꯅꯣꯡꯃꯒꯤ ꯃꯁꯥ ꯁꯣꯟꯖꯤꯜꯂꯛꯄꯅ ꯍꯣꯁꯄꯤꯇꯥꯜꯗ ꯂꯥꯌꯦꯡꯅꯅꯕ ꯃꯍꯥꯛꯀꯤ ꯇꯉꯥꯏꯐꯗꯕ ꯃꯊꯧ ꯑꯣꯏꯔꯤ꯫ ꯍꯣꯁꯄꯤꯇꯥꯜꯒꯤ ꯁꯦꯟꯐꯝ ꯁꯣꯜꯂꯕ ꯎꯄꯥꯏ ꯂꯩꯖꯗ꯭ꯔꯕ ꯑꯄꯣꯛꯄꯤ ꯃꯃꯥ ꯃꯄꯥ ꯑꯃꯗꯤ ꯃꯅꯥꯎ ꯃꯅꯥꯎ ꯅꯨꯄꯥꯅ ꯑꯐꯪꯕ ꯁꯨ ꯅꯣꯝꯗꯨꯅ ꯃꯆꯥꯇꯕꯨ ꯐꯔꯕꯗꯤ ꯍꯥꯏꯗꯨꯅ ꯍꯣꯠꯅꯍꯧꯔꯤ꯫ ꯁꯅꯥꯇꯣꯝꯕꯤꯒꯤ ꯏꯃꯨꯡ ꯃꯅꯨꯡꯗ ꯅꯪꯂꯤꯕ ꯗꯁꯥ ꯑꯁꯤ ꯂꯥꯏꯔꯕꯗ ꯂꯥꯏ ꯆꯪꯕ ꯍꯥꯏꯕꯗꯨ ꯑꯣꯏꯔꯦ ꯍꯥꯏꯅ ꯂꯩꯀꯥꯏ ꯑꯗꯨꯒꯤ ꯃꯩꯔꯥ ꯄꯥꯏꯕꯤ ꯏꯃꯥ ꯏꯕꯦꯜꯁꯤꯡꯅ ꯁꯣꯟꯅꯍꯧꯔꯤ꯫ ꯍꯧꯖꯤꯛ ꯍꯧꯖꯤꯛꯁꯨ ꯃꯥꯁꯤ ꯆꯦꯛ ꯑꯗꯨꯝ ꯆꯠꯇꯅ ꯂꯩꯔꯤ ꯊꯥ ꯈꯨꯗꯤꯡꯒꯤ꯫ ꯑꯗꯨꯒ ꯍꯥꯏꯔꯤꯕ ꯏꯃꯨꯡ ꯑꯁꯤꯒꯤꯁꯨ ꯃꯥꯒꯤ ꯃꯃꯥ ꯃꯄꯥꯁꯤꯁꯨ ꯊꯕꯛ ꯁꯨꯕ ꯉꯝꯗꯦ꯫ ꯃꯥꯒꯤ ꯁꯤꯒꯤ ꯀꯟꯗꯤꯁꯟꯁꯤꯅ ꯃꯈꯣꯡ ꯅꯦꯠꯊꯕ ꯌꯥꯗꯦ꯫ ꯌꯦꯡꯕꯗꯗꯤ ꯃꯥꯏ ꯃꯃꯥꯏꯁꯦ ꯀꯩꯝ ꯇꯧꯗꯕ ꯃꯥꯜꯂꯒꯁꯨ ꯃꯥ ꯑꯗꯨꯝ ꯍꯧꯕ, ꯆꯥꯕ ꯌꯥꯗꯕ, ꯑꯣꯅꯤꯡꯕ, ꯃꯥꯒꯤ ꯂꯥꯏꯅꯥ ꯑꯃ ꯄꯣꯛꯑꯒ ꯃꯥꯁꯤ ꯍꯤꯡꯅꯤ ꯍꯥꯏꯕꯁꯨ ꯊꯥꯖꯗꯕꯒꯤ ꯀꯟꯗꯤꯁꯟꯗ ꯂꯩꯔꯦꯕ ꯍꯧꯖꯤꯛꯁꯦ꯫ ꯑꯗꯨꯒ ꯃꯥꯒꯤ ꯃꯈꯥꯗ ꯂꯩꯕ ꯃꯅꯥꯎ ꯅꯨꯄꯥꯁꯤꯅ ꯑꯐꯪ ꯑꯐꯪꯕ ꯅꯣꯡꯃꯒꯤ ꯍꯖꯤꯔꯥ ꯁꯨꯖꯔꯒ ꯏꯃꯨꯡꯁꯦ ꯄꯨꯔꯤꯕꯅꯦꯕ꯫ ꯌꯥꯝ ꯋꯥꯅ ꯑꯩꯈꯣꯏꯅ ꯄꯥꯡꯁꯤꯜꯂꯨꯕꯁꯨ ꯉꯝꯗꯦ꯫ ꯑꯩꯈꯣꯏꯅ ꯍꯧꯖꯤꯛ ꯍꯧꯖꯤꯛ ꯄꯥꯝꯖꯔꯤꯕꯁꯤꯅ ꯍꯧꯖꯤꯛ ꯃꯥꯒꯤ ꯁꯨꯃꯥꯏꯅ ꯁꯨꯝ ꯍꯤꯡꯉꯒ ꯆꯍꯤ 5-10 ꯁꯤꯒꯤ ꯁꯤꯕꯁꯨ ꯍꯦꯛ ꯁꯤꯗ, ꯑꯗꯩ ꯍꯤꯡꯕꯁꯨ ꯌꯥꯗ, ꯄꯠ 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 ꯂꯩꯕꯁꯦ, ꯃꯁꯤꯒꯤꯗꯃꯛꯇ ꯁꯔꯀꯥꯔꯒꯤ ꯁꯥꯏꯠꯇꯒꯤ ꯑꯣꯏꯔꯣ, ꯔꯅꯥꯏ NGO ꯑꯣꯏꯔꯣ, ꯑꯣꯔꯒꯅꯥꯏꯖꯦꯁꯟ ꯑꯣꯏꯔꯒꯁꯨ ꯃꯥꯒꯤ ꯆꯥꯟꯅꯕ ꯁꯤꯟꯐꯝ ꯑꯃ, ꯆꯥꯟꯅꯒꯗꯕ ꯃꯥꯒ NGOꯒꯤ ꯑꯣꯏꯔꯒꯁꯨ ꯁꯤꯟꯐꯝ ꯑꯃꯇꯪ ꯄꯤꯕꯤꯔꯒ, ꯁꯔꯀꯥꯔꯒꯤ ꯖꯣꯕꯅꯁꯨ ꯐꯩ, ꯑꯗꯨ ꯅꯠꯇ꯭ꯔꯒꯁꯨ ꯃꯥꯒꯤ ꯍꯤꯡꯕ ꯌꯥꯕ ꯑꯃꯇꯪꯗꯤ ꯃꯁꯤ ꯄꯥꯝꯖꯩ꯫ ꯄꯥꯜꯂꯤꯕ ꯂꯩꯉꯥꯛ ꯑꯁꯤꯅ ꯂꯝꯗꯝ ꯑꯁꯤꯗ ꯇꯪꯗꯨ ꯂꯩꯇꯥꯕ ꯄꯨꯔꯛꯅꯕ ꯀꯟꯅ ꯍꯣꯠꯅꯔꯕꯁꯨ, ꯂꯥꯟ ꯑꯁꯤꯒꯤ ꯆꯩꯊꯦꯡ ꯐꯪꯍꯧꯔꯤꯕ ꯚꯤꯛꯇꯤꯝ ꯑꯣꯏꯍꯧꯔꯕ ꯀꯌꯥꯗꯤ ꯉꯁꯤꯁꯨ ꯋꯥꯅ ꯑꯗꯨꯝ ꯈꯥꯡꯂꯤ꯫ ꯃꯈꯣꯏꯒꯤ ꯄꯨꯟꯁꯤ ꯇꯝꯕ ꯉꯝꯗꯅ ꯑꯗꯨꯃꯛ ꯂꯩꯔꯤ꯫ ꯂꯥꯟꯅ ꯃꯤꯑꯣꯏꯕꯒꯤ ꯄꯨꯟꯁꯤꯗ ꯑꯋꯥꯕ ꯆꯩꯊꯦꯡ ꯄꯤꯕ ꯅꯠꯇꯅ ꯀꯔꯤꯁꯨ ꯀꯥꯟꯅꯕ ꯄꯨꯔꯛꯇꯦ ꯍꯥꯏꯕ ꯑꯗꯨ ꯑꯩꯈꯣꯏꯅ ꯉꯁꯤ ꯃꯁꯤꯃꯛ ꯎꯕ ꯐꯪꯂꯤ꯫ ꯀꯦꯃꯦꯔꯥꯃꯦꯟ ꯑꯃꯔꯖꯤꯠ ꯈꯨꯟꯖꯥꯃꯌꯨꯝꯒ ꯂꯣꯏꯅꯅ ꯄꯥꯎꯗꯝꯖꯔꯤꯕꯤ ꯑꯩ ꯑꯣꯂꯤꯚꯤꯌꯥ ꯇꯈꯦꯂꯝꯕꯝ, SKTV news, ꯁꯦꯟꯖꯝ ꯆꯤꯔꯥꯡ꯫